ꯈꯨꯔꯨꯝꯖꯔꯤ ꯃꯌꯥꯝ꯫ ꯉꯁꯤꯗꯤ ꯉꯥ ꯀꯧꯇꯥ ꯊꯣꯡꯕ ꯎꯠꯆꯔꯛꯀꯦ꯫ ꯉꯥ ꯀꯧꯇꯥ ꯊꯣꯡꯕꯤꯔꯛꯑꯣ ꯍꯥꯏꯕꯅꯦꯕꯀꯣ꯫ ꯑꯗꯣ ꯉꯥ ꯀꯧꯇꯥꯗꯣ ꯊꯥꯏꯅ ꯌꯨꯝꯗ ꯆꯥꯔꯛꯄꯗꯤ ꯃꯦꯀ꯭ꯔꯦꯜ ꯉꯥꯛꯇ ꯆꯥꯔꯛꯑꯦ꯫ ꯑꯩ ꯁꯤꯗ ꯂꯥꯛꯄꯗꯒꯤ ꯉꯥ ꯀꯧꯇꯥ ꯀꯌꯥ ꯆꯥꯗꯦ, ꯆꯥꯗꯕ ꯃꯥꯜꯂꯦ ꯑꯩꯁꯦ꯫ ꯉꯥ ꯀꯧꯇꯥꯁꯦ ꯑꯩ ꯀꯌꯥꯁꯨ ꯄꯥꯝꯗꯦꯕꯀꯣ꯫ ꯑꯗꯣ ꯃꯌꯥꯝꯅ ꯊꯣꯡꯉꯛꯑꯣ ꯍꯥꯏꯕꯅꯤꯅ ꯑꯩ ꯉꯥ ꯀꯧꯇꯥꯗꯣ ꯊꯣꯡꯖꯔꯒꯦ꯫ ꯑꯗꯣ ꯉꯥ ꯀꯧꯇꯥꯗꯣ ꯃꯦꯀ꯭ꯔꯦꯜꯗꯤ ꯅꯠꯇꯦ, ꯑꯩꯒꯤꯗꯣ ꯇꯨꯅꯥꯅꯦ꯫ ꯇꯨꯅꯥ ꯍꯥꯏꯁꯤꯗꯤ ꯑꯃꯨꯛꯐꯥꯎꯁꯨ ꯆꯥꯔꯛꯇ꯭ꯔꯤꯕꯀꯣ꯫ ꯑꯗꯨꯅ ꯀꯌꯥꯝ ꯍꯥꯎꯕꯅꯣ ꯍꯥꯎꯇꯕꯅꯣ ꯑꯗꯣ ꯑꯩ ꯈꯪꯖꯗꯦ꯫ ꯑꯗꯨꯒ ꯃꯌꯥꯝ ꯃꯦꯀ꯭ꯔꯦꯜꯒ ꯇꯨꯅꯥꯒ ꯆꯥꯕ ꯂꯣꯏ, ꯑꯅꯤꯃꯛ ꯆꯥꯕ ꯌꯥꯎꯔꯝꯃꯅꯤ꯫ ꯑꯗꯣ ꯍꯥꯎꯕ꯭ꯔꯥ ꯍꯥꯎꯇꯕ꯭ꯔꯥ, ꯀꯔꯝꯕꯅ ꯍꯦꯟꯅ ꯍꯦꯜꯂꯤ, ꯀꯔꯝꯕꯅ ꯍꯦꯟꯅ ꯍꯩꯅꯩ, ꯑꯗꯨꯁꯨ ꯑꯗꯨꯝ ꯀꯃꯦꯟꯗ ꯍꯥꯏꯕꯤꯔꯛꯑꯣ꯫ ꯑꯗꯣ ꯑꯩ ꯉꯁꯤ ꯇꯨꯅꯥꯁꯦ ꯑꯍꯥꯟꯕ ꯊꯣꯡꯗꯣꯏꯅꯦ, ꯇꯨꯅꯥ ꯑꯣꯏꯅꯗꯤ꯫ ꯑꯗꯣ ꯍꯥꯎꯅ ꯑꯩꯅ ꯍꯩꯖꯕ ꯃꯑꯣꯡꯗ, ꯍꯥꯎꯕ ꯌꯥꯕ ꯃꯑꯣꯡꯗ ꯐꯖꯅ ꯊꯣꯡꯕ ꯎꯠꯆꯔꯛꯑꯒꯦ꯫ ꯃꯌꯥꯝ ꯃꯔꯛ ꯊꯠꯅ ꯑꯩꯅ ꯍꯥꯏꯖꯅꯤꯡꯕꯗꯤ, ꯅꯧꯅ ꯌꯦꯡꯕꯤꯕ ꯌꯥꯎꯔꯗꯤ, ꯑꯩꯒꯤ ꯚꯤꯗꯤꯑꯣꯁꯦ ꯄꯥꯝꯕꯤꯔꯗꯤ ꯃꯌꯥꯝ ꯂꯥꯏꯛ, ꯁꯕꯁꯀ꯭ꯔꯥꯏꯕꯁꯨ ꯇꯧꯕꯤꯔꯝꯃꯣ, ꯁꯤꯌꯥꯔꯁꯨ ꯇꯧꯕꯤꯔꯝꯃꯣ꯫ ꯍꯥꯟꯅ ꯁꯕꯁꯀ꯭ꯔꯥꯏꯕ ꯇꯧꯕ ꯀꯥꯡꯕꯨꯅ ꯂꯥꯏꯛ, ꯁꯤꯌꯥꯔ, ꯀꯃꯦꯟꯁꯨ ꯇꯧꯕꯤꯔꯝꯃꯣ꯫ ꯑꯗꯨ ꯍꯥꯏꯖꯒꯦ ꯇꯧꯕꯅꯤ ꯃꯌꯥꯝ꯫ ꯄꯥꯝꯕꯤꯗ꯭ꯔꯗꯤ ꯈꯪꯗ꯭ꯔꯦ꯫ ꯌꯦꯡꯃꯤꯟꯅꯔꯁꯤ꯫ ꯃꯌꯥꯝ, ꯑꯩꯒꯤ ꯉꯥ ꯀꯧꯇꯥꯗꯣ ꯁꯤꯅꯤ, ꯇꯨꯅꯥꯗꯣ ꯑꯆꯧꯕꯗꯤ ꯅꯠꯇꯦꯕꯀꯣ꯫ ꯃꯦꯀ꯭ꯔꯦꯜꯒꯤꯗꯤ ꯃꯁꯛ ꯈꯪꯕ, ꯑꯗꯨꯒ ꯇꯨꯅꯥꯒꯤꯗꯤ ꯑꯩ ꯃꯁꯛ ꯈꯪꯗ꯭ꯔꯤ꯫ ꯑꯗꯨꯅ ꯑꯩ ꯉꯁꯤꯅ ꯑꯍꯥꯟꯕ ꯎꯖꯗꯣꯏꯅꯤ ꯃꯥꯏ ꯃꯁꯛꯁꯦ ꯀꯃꯥꯏꯅ ꯇꯧꯒꯦꯗꯣ꯫ ꯃꯌꯥꯝ ꯑꯈꯪꯕ ꯃꯤ, ꯊꯣꯡꯕ ꯃꯤ, ꯆꯥꯕ ꯃꯤ ꯂꯣꯏ ꯌꯥꯎꯔꯝꯒꯅꯤ꯫ ꯑꯅꯧꯕ ꯃꯤꯒꯤ ꯑꯣꯏꯅ ꯌꯦꯡꯃꯤꯟꯅꯔꯁꯤ꯫ ꯃꯉꯣꯟꯗ ꯍꯪꯍꯜꯂꯤꯅꯦ꯫ ꯑꯣ, ꯃꯁꯛꯁꯦ ꯐꯖꯗꯦ꯫ ꯃꯦꯀ꯭ꯔꯦꯜꯅ ꯃꯁꯛꯇꯣ ꯃꯨꯇꯛꯀ ꯇꯧꯔꯒ ꯑꯃ ꯇꯧꯋꯦ, ꯑꯗꯨꯒ ꯌꯥꯝ ꯇꯣꯏꯕꯗꯧꯅꯁꯨ ꯇꯧꯋꯦ꯫ ꯁꯨꯃꯥꯏꯅ ꯇꯣꯏꯔꯤꯔꯥ ꯅꯠꯇ꯭ꯔꯒ ꯑꯩꯒꯤ ꯀꯧꯇꯥꯁꯤꯅ ꯁꯣꯏꯔꯤꯔꯥ ꯍꯥꯏꯗꯨꯁꯨ ꯍꯥꯏꯕꯤꯔꯣ ꯃꯌꯥꯝ꯫ ꯇꯣꯏꯌꯦ ꯑꯗꯣ꯫ ꯃꯦꯀ꯭ꯔꯦꯜꯒꯤꯅ ꯃꯀꯛ ꯃꯀꯛ ꯌꯥꯎꯋꯤꯗꯅ, ꯁꯤꯅ ꯌꯥꯝ ꯐꯖꯅ ꯌꯥꯎꯗꯦ꯫ ꯑꯗꯨꯏꯁꯨ ꯊꯣꯡꯕ ꯍꯧꯔꯁꯦ, ꯃꯌꯥꯝ ꯌꯦꯡꯃꯤꯟꯅꯔꯁꯦ꯫ ꯃꯌꯥꯝ, ꯑꯩꯅ ꯑꯍꯥꯟꯕꯗꯀꯣ ꯄꯣꯠ ꯈꯔ ꯇꯛꯈꯥꯏꯒꯦ ꯇꯧꯕ꯫ ꯆꯅꯝ ꯈꯔ ꯌꯥꯝ ꯂꯧꯔꯦ, ꯁꯤꯡ ꯂꯧꯔꯦ, ꯈꯥꯃꯦꯟ ꯑꯁꯤꯟꯕ ꯑꯅꯤ ꯂꯧꯔꯦ, ꯏꯁꯤꯡ ꯈꯤꯇꯪ ꯍꯥꯞꯄꯒ ꯒ꯭ꯔꯥꯏꯟꯗꯔꯗ ꯇꯛꯈꯥꯏꯔꯦ꯫ ꯁꯤꯒꯤ ꯌꯣꯡꯆꯥꯛꯁꯦ ꯏꯔꯣꯜꯂꯒ ꯑꯩꯅ ꯀꯪꯍꯟꯖꯕꯗꯨꯅꯤ꯫ ꯌꯥꯝ ꯍꯥꯎꯋꯦ ꯁꯤ ꯌꯣꯡꯆꯥꯛꯁꯦ꯫ ꯇꯛꯈꯥꯏꯕ ꯂꯣꯏꯔꯦ ꯃꯌꯥꯝ, ꯊꯣꯡꯕ ꯍꯧꯖꯔꯒꯦ꯫ ꯑꯗꯣ ꯊꯣꯡꯕ ꯃꯇꯝꯗ ꯑꯩꯗꯤ ꯉꯥ ꯀꯧꯇꯥꯁꯦ ꯑꯌꯥꯝꯕ ꯃꯇꯝꯗ ꯃꯅꯝ ꯈꯔ ꯅꯝꯗ꯭ꯔꯥ? ꯃꯅꯝ ꯈꯤꯇꯪ ꯅꯨꯡꯉꯥꯏꯇꯕꯅꯦ꯫ ꯍꯩꯅꯕ ꯃꯤꯗꯤꯕꯨꯗꯤ ꯍꯩꯅꯔꯝꯒꯅꯦꯕꯀꯣ꯫ ꯑꯗꯣ ꯑꯩ ꯈꯤꯇꯪ ꯍꯥꯟꯅ ꯉꯥ ꯀꯧꯇꯥ ꯍꯧꯖꯤꯛꯀꯤ ꯇꯨꯅꯥꯗꯣ ꯈꯤꯇꯪ ꯍꯥꯟꯅ ꯇꯥꯎꯊꯣꯛꯑꯒꯦ꯫ ꯑꯗꯣ ꯃꯥꯁꯦ ꯇꯣꯏꯕꯅꯤꯅꯅꯦꯀꯣ, ꯑꯗꯥꯝ ꯐꯖꯅꯗꯤ ꯇꯥꯎꯕꯗ ꯌꯥꯗꯧ ꯃꯥꯟꯗꯦ꯫ ꯑꯗꯣ ꯑꯩꯅ ꯈꯤꯇꯪ ꯈꯤꯇꯪ ꯃꯇꯨꯝ ꯇꯥꯁꯜꯂꯒ ꯑꯗꯨꯝ ꯇꯥꯎꯊꯣꯛꯑꯦ꯫ ꯌꯥꯝ ꯀꯨꯏꯗꯕꯤꯗꯀꯣ, ꯃꯤꯅꯤꯠ 3-4ꯒꯨꯝꯕ꯫ ꯈꯤꯇꯪ ꯃꯥꯒꯤ ꯃꯅꯝ ꯑꯃ ꯂꯩꯕꯗꯣ ꯉꯥ ꯀꯧꯇꯥꯒꯤ, ꯑꯗꯨ ꯆꯠꯈꯤꯅꯕ꯫ ꯃꯁꯛꯇꯤ ꯃꯦꯀꯔꯦꯜꯒ ꯌꯥꯝ ꯈꯦꯠꯅꯩ꯫ ꯁꯤꯅ ꯄꯨꯔꯥ ꯉꯧꯋꯦꯕ꯫ ꯑꯗꯨꯏꯁꯨ ꯑꯩꯅ ꯍꯩꯖꯕ ꯃꯑꯣꯡꯗ ꯍꯥꯎꯅꯕ ꯇꯧꯔꯒ ꯊꯣꯡꯖꯔꯛꯀꯦ꯫ ꯌꯥꯁꯜꯂꯛꯑꯦ ꯃꯌꯥꯝ꯫ ꯌꯥꯝ ꯀꯨꯏꯅ ꯑꯩꯈꯣꯏꯒꯤ ꯀ꯭ꯔꯟꯆꯤ ꯑꯣꯏꯅ ꯇꯥꯎꯗꯧꯕ ꯅꯠꯇꯦ꯫ ꯃꯅꯝ ꯈꯤꯇꯪ ꯆꯠꯈꯤꯅꯕ ꯁꯨꯝ ꯇꯧꯕꯅꯦ꯫ ꯁꯨꯃꯥꯏꯅ ꯈꯤꯇꯪ ꯍꯥꯟꯅ ꯉꯧꯊꯣꯛꯄꯁꯤꯅ ꯍꯥꯎꯕ ꯍꯦꯜꯂꯦ ꯍꯥꯏꯇꯥꯔꯦ꯫ ꯌꯥꯔꯦ ꯃꯌꯥꯝ, ꯑꯩꯁꯦ ꯂꯧꯊꯣꯛꯑꯒꯦ꯫ ꯃꯥꯁꯦ, ꯃꯁꯛꯁꯦ ꯌꯥꯝ ꯀꯟꯅ ꯇꯥꯎꯕ ꯂꯣꯏꯔꯒꯁꯨ ꯑꯗꯨꯝ ꯆꯦꯟꯖ ꯌꯥꯝ ꯀꯟꯅ ꯇꯧꯗꯦ꯫ ꯉꯧꯔꯤ ꯁꯥꯔꯤ ꯇꯧꯋꯦ꯫ ꯁꯤꯒꯤ ꯉꯥꯁꯦ ꯐ꯭ꯔꯦꯁꯁꯨ ꯐꯪꯕ ꯃꯥꯜꯂꯦ꯫ ꯐ꯭ꯔꯦꯁꯇꯅꯗꯤ ꯍꯦꯟꯅ ꯍꯥꯎꯔꯝꯒꯅꯤ꯫ ꯑꯗꯣ ꯉꯥ ꯄꯨꯝꯅꯃꯛ ꯐ꯭ꯔꯦꯁꯅ ꯍꯦꯟꯅ ꯍꯥꯎꯋꯦ ꯃꯌꯥꯝ, ꯉꯥ ꯀꯧꯇꯥꯕꯨꯗꯤ꯫ ꯑꯗꯣ ꯊꯥꯎ ꯈꯤꯇꯪ ꯍꯧꯖꯤꯛꯀꯤꯗꯨꯗ ꯑꯗꯨꯝ ꯍꯩꯖꯤꯜꯂꯦ, ꯑꯗꯨꯒ ꯖꯤꯔꯥ ꯈꯔ ꯊꯥꯗꯔꯦ, ꯑꯗꯨꯒ ꯇꯦꯖꯄꯇꯥ ꯈꯔ ꯊꯥꯗꯔꯅꯤ꯫ ꯑꯗꯨꯒ ꯃꯔꯨ ꯃꯔꯥꯡ ꯊꯥꯛꯄ ꯃꯇꯝꯗ ꯃꯩ ꯑꯌꯥꯝꯕꯅ ꯂꯩꯊꯔꯒ ꯊꯥꯛꯄꯤꯌꯨ꯫ ꯃꯔꯨ ꯃꯔꯥꯡ ꯀꯥꯈ꯭ꯔꯗꯤ ꯍꯤꯟꯖꯥꯡ ꯑꯗꯨꯝ ꯃꯅꯝꯁꯨ ꯅꯝꯊꯤ, ꯍꯥꯎꯁꯨ ꯍꯥꯎꯇꯦ꯫ ꯑꯗꯨꯒ ꯇꯤꯜꯍꯧ ꯈꯤꯇꯪ ꯆꯥꯎꯔꯞ ꯇꯧꯕꯗꯣ ꯑꯅꯤ ꯁꯣꯏꯖꯜꯂꯦ ꯀꯨꯞꯇꯛꯅ, ꯑꯗꯨ ꯍꯥꯟꯅ ꯉꯧꯔꯅꯤ꯫ ꯇꯤꯜꯍꯧꯅ ꯍꯥꯟꯅ ꯃꯨꯟꯗ꯭ꯔꯗꯤ ꯃꯥꯗꯤ ꯊꯨꯝꯕꯅꯤꯅ ꯍꯤꯟꯖꯥꯡꯁꯦ ꯌꯥꯝ ꯍꯥꯎꯇꯕꯅꯤ꯫ ꯑꯩꯅ ꯍꯥꯏꯁꯤꯡꯁꯦ ꯃꯌꯥꯝ ꯍꯩꯇꯕ ꯃꯤꯗ ꯍꯥꯏꯖꯕꯅꯤꯀꯣ, ꯊꯣꯡꯕꯤꯔꯣ ꯍꯥꯏꯕ ꯃꯤꯗꯨꯗ, ꯑꯍꯩꯕ ꯃꯤꯗ ꯍꯥꯏꯕ ꯅꯠꯇꯦ꯫ ꯑꯍꯩꯕ ꯃꯤꯅ ꯑꯃꯨꯛ ꯌꯥꯝ ꯍꯩꯕꯩ ꯇꯥꯏꯞꯇ ꯑꯩꯅ ꯑꯃꯨꯛ ꯍꯦꯛꯇ ꯍꯥꯏꯔꯛꯏ, ꯅꯨꯡꯉꯥꯏꯇꯦꯕꯀꯣ꯫ ꯑꯗꯣ ꯃꯣꯔꯣꯛ ꯈꯔ ꯊꯥꯛꯑꯦ꯫ ꯃꯣꯔꯣꯛꯁꯦ ꯌꯥꯔꯤꯈꯩꯗꯤ ꯑꯍꯟꯅ ꯆꯥꯕꯒꯤꯗꯤ ꯈꯔ ꯁꯥꯇꯛꯅ ꯍꯥꯎꯕꯅꯦ, ꯑꯗꯣ ꯑꯩꯒꯤꯗꯤ ꯑꯉꯥꯡ ꯌꯥꯎꯕꯒꯤ ꯈꯤꯇꯪ ꯌꯥꯝ ꯊꯥꯛꯇ꯭ꯔꯦ꯫ ꯍꯤꯡ ꯈꯔ ꯊꯥꯛꯑꯦ ꯃꯌꯥꯝ꯫ ꯑꯗꯨꯒ ꯃꯔꯛꯁꯤꯗꯅꯦ ꯑꯩꯅꯅꯦ ꯃꯤꯊꯤ ꯃꯔꯨꯗꯣ ꯈꯤꯇꯪ ꯊꯥꯗꯒꯦꯗꯧꯔꯦ꯫ ꯃꯤꯊꯤꯁꯦ ꯍꯥꯟꯅ ꯊꯥꯗꯔꯗꯤꯅꯦ ꯀꯥꯁꯜꯂꯦ, ꯑꯗꯨꯒ ꯀꯥꯔꯒ ꯃꯤꯊꯤꯗꯤ ꯌꯥꯝ ꯈꯥꯏꯌꯦ, ꯑꯗꯨꯒꯤ ꯌꯥꯝ ꯊꯥꯛꯄꯁꯨ ꯌꯥꯗꯦ꯫ ꯑꯗꯨꯒ ꯈꯤꯇꯪꯁꯨ ꯊꯥꯛꯑꯒꯁꯨ ꯑꯃꯨꯛ ꯃꯍꯥꯎ ꯂꯩꯌꯦꯕꯀꯣ, ꯑꯗꯨꯅ ꯈꯤꯇꯪ ꯊꯥꯛꯑꯦ, ꯑꯗꯨꯒ ꯑꯃꯨꯛ ꯉꯧꯕꯤꯔꯦ꯫ ꯑꯗꯨꯒ ꯑꯩꯅ ꯀꯔꯤ ꯄꯇꯥ ꯈꯔ ꯊꯥꯛꯆꯜꯂꯦ꯫ ꯀꯔꯤ ꯄꯇꯥꯁꯦ ꯉꯔꯥꯡ ꯍꯦꯛꯄꯅꯦ, ꯈꯤꯇꯪ ꯃꯁꯛꯁꯦ꯫ ꯑꯗꯨꯒ ꯊꯨꯝ ꯈꯔ ꯊꯥꯛꯆꯜꯂꯦ꯫ ꯊꯨꯝ ꯊꯥꯛꯄꯁꯤꯅ ꯇꯤꯜꯍꯧꯗ ꯌꯥꯎꯔꯝꯕ ꯏꯁꯤꯡꯁꯤꯡꯗꯣ ꯌꯥꯝ ꯊꯨꯅ ꯊꯣꯛꯂꯛꯑꯒ ꯌꯥꯝ ꯊꯨꯅ ꯃꯨꯟꯕ ꯍꯦꯜꯍꯟꯕꯅꯦ꯫ ꯑꯗꯨꯒ ꯉꯥ ꯊꯣꯡꯕ ꯃꯇꯝꯗ ꯊꯨꯝ ꯍꯥꯟꯅ ꯊꯥꯛꯑꯗꯤ ꯉꯥꯁꯦ ꯇꯣꯏꯍꯟꯗꯕꯅꯦ꯫ ꯑꯗꯨꯒꯤ ꯊꯨꯝ ꯍꯥꯟꯅ ꯊꯥꯛꯆꯜꯂꯦ ꯃꯌꯥꯝ꯫ ꯑꯗꯨ ꯂꯣꯏꯔꯕ ꯃꯇꯨꯡꯗ ꯍꯔꯤꯕꯣꯞ ꯈꯔ ꯊꯥꯛꯆꯜꯂꯦ꯫ ꯍꯔꯤꯕꯣꯞꯁꯤꯁꯨ ꯑꯀꯪꯕꯅꯦ, ꯇꯤꯡꯊꯣꯛꯑ ꯊꯥꯛꯑꯕꯅꯦ ꯑꯗꯨꯝ꯫ ꯑꯗꯨ ꯈꯨꯝꯖꯤꯜꯂꯒ ꯉꯥꯏꯍꯥꯛ ꯊꯣꯡꯕꯤꯔꯅꯤ꯫ ꯐꯅꯌꯥꯝ ꯃꯨꯟꯖꯜꯂꯦ, 70% ꯃꯨꯛꯇꯤ ꯃꯨꯟꯖꯜꯂꯦꯕꯀꯣ꯫ ꯑꯗꯣ ꯁꯨꯃꯥꯏꯅ ꯉꯧꯅ ꯉꯧꯅ ꯃꯁꯥꯂꯥ ꯃꯌꯥꯝ ꯍꯥꯞꯄꯅꯦ꯫ ꯑꯩꯅ ꯍꯥꯞꯇꯧꯕ ꯃꯁꯥꯂꯥꯁꯤꯡ, ꯃꯆꯨ ꯍꯥꯞꯄꯦ, ꯑꯗꯒꯤ ꯁꯤꯅ ꯐꯗꯤꯒꯣꯝ ꯄꯥꯎꯗꯔ ꯍꯥꯞꯄꯦ, ꯑꯗꯨꯒ ꯑꯩꯈꯣꯏꯒꯤ ꯐꯤꯁ ꯃꯁꯥꯂꯥꯗꯣ ꯑꯗꯨꯝ ꯍꯥꯞꯄꯅꯤ꯫ ꯐꯤꯁ ꯃꯁꯥꯂꯥ ꯈꯔ ꯍꯥꯞꯄꯦ, ꯑꯗꯨꯒ ꯁꯨꯝ ꯉꯧꯕꯤꯔꯅꯤ ꯀꯥꯗꯅꯕ꯫ ꯁꯨꯃꯥꯏꯅ ꯍꯥꯞꯅ ꯍꯥꯞꯅ ꯃꯔꯣꯏ ꯂꯣꯏꯅ ꯃꯨꯟꯖꯜꯂꯛꯑꯦ꯫ ꯁꯤꯁꯤꯅꯅꯦ ꯀꯥꯁꯃꯤꯔꯤ ꯂꯥꯜ ꯃꯤꯔꯆ ꯍꯥꯏꯕꯗꯨꯅꯦ꯫ ꯁꯤꯁꯦ ꯉꯥ ꯊꯣꯡꯕꯗꯅꯦ ꯍꯤꯟꯖꯥꯡ ꯃꯁꯛ ꯌꯥꯝ ꯐꯖꯍꯟꯕꯅꯤ, ꯑꯗꯨꯒꯅꯦ ꯃꯍꯥꯎꯁꯨ ꯂꯩꯍꯟꯕꯅꯤ, ꯑꯗꯨꯒ ꯑꯗꯨꯝ ꯁꯥꯕꯁꯨ ꯑꯗꯨꯝ ꯁꯥꯕꯅꯦ꯫ ꯑꯗꯨꯏ ꯃꯇꯥꯡꯁꯦ ꯂꯣꯏꯔꯕ ꯃꯇꯨꯡꯗ ꯑꯩꯅ ꯉꯁꯥꯏ ꯇꯛꯈꯥꯏꯈꯤꯕꯗꯣ ꯑꯗꯣ ꯍꯥꯞꯆꯤꯜꯂꯦ꯫ ꯉꯁꯥꯏꯒꯤ ꯄꯦꯁ ꯁꯦꯝꯈꯤꯕꯗꯣ, ꯈꯥꯃꯦꯟ ꯑꯁꯤꯟꯕꯅꯦ, ꯑꯗꯒꯤ ꯆꯅꯝꯅꯦ, ꯁꯤꯡꯅꯦ ꯇꯧꯕꯗꯣ, ꯑꯗꯨꯒ ꯉꯥꯏꯍꯥꯛ ꯐꯖꯅ ꯉꯧꯔꯒ ꯃꯨꯜꯍꯜꯂꯅꯤ꯫ ꯑꯗꯨꯒ ꯏꯁꯤꯡꯁꯦ ꯊꯥꯛꯑꯅꯤ꯫ ꯏꯁꯤꯡꯁꯦ ꯑꯩꯁꯦ ꯏꯁꯤꯡ ꯑꯁꯥꯕꯅꯤꯀꯣ, ꯑꯗꯨ ꯍꯤꯟꯖꯥꯡꯒꯤ ꯏꯁꯤꯡ ꯊꯥꯛꯄ ꯃꯇꯝꯗ ꯈꯤꯇꯪ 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 ꯁꯨꯡꯊꯥꯛ ꯊꯥꯛꯇꯕ, ꯑꯃꯨꯛꯇ ꯑꯩꯅ ꯄꯥꯝꯕ ꯆꯥꯡꯗꯣ ꯊꯥꯛꯍꯧꯕ, ꯑꯗꯨꯅ ꯍꯦꯟꯅ ꯍꯤꯟꯖꯥꯡ ꯍꯥꯎꯕꯅꯦ꯫ ꯍꯣꯔꯦꯟ ꯅꯪꯁꯜꯂꯛꯄꯒ ꯆꯥꯅꯅꯤ ꯍꯥꯏꯕꯒꯤ ꯃꯑꯣꯡꯗꯅꯦꯀꯣ ꯍꯤꯟꯖꯥꯡꯒꯤ ꯃꯍꯤꯁꯦ ꯂꯧꯍꯧꯕ꯫ ꯑꯗꯨꯒ ꯐꯖꯅ ꯁꯧꯍꯜꯂꯅꯤ ꯃꯩ ꯂꯩꯈꯠꯂꯒ, ꯑꯗꯨꯒ ꯂꯩꯊꯔꯒ ꯐꯖꯅ ꯃꯣꯏ ꯃꯌꯥꯝ, ꯑꯩꯅ ꯉꯁꯥꯏꯗꯩ ꯊꯥꯛꯏ ꯃꯌꯥꯝꯁꯦ ꯐꯖꯅ ꯃꯨꯟꯅꯕ ꯊꯣꯡꯕꯤꯔꯅꯤ꯫ ꯃꯁꯛꯇꯤ ꯑꯗꯨꯝ ꯐꯖꯔꯦ ꯃꯌꯥꯝ ꯀꯣ꯫ ꯑꯗꯨꯒ ꯉꯥꯏꯍꯥꯛ ꯐꯖꯅ ꯊꯣꯡꯕꯤꯔꯅꯤ꯫ ꯍꯥꯟꯅ ꯁꯧꯍꯟꯈꯤꯒꯦꯕ, ꯑꯗꯨꯒ ꯂꯩꯊꯔꯒ꯫ ꯃꯇꯥꯡꯁꯤꯗ ꯈꯔ ꯃꯨꯟꯁꯤꯜꯂꯛꯑꯦꯕꯀꯣ, ꯑꯗꯨꯒ ꯑꯩꯅ ꯉꯁꯥꯏ ꯉꯧꯊꯣꯛꯈꯤꯕ ꯇꯨꯅꯥꯗꯣ ꯑꯗꯣ ꯍꯥꯞꯆꯤꯜꯂꯦ꯫ ꯑꯗꯨꯒ ꯐꯖꯅ ꯑꯃꯨꯛ ꯉꯥꯏꯍꯥꯛ ꯃꯤꯛꯁ ꯇꯧꯕꯤꯔꯅꯤ꯫ ꯑꯗꯨꯒ ꯐꯖꯅ ꯑꯃꯨꯛ ꯊꯣꯡꯕꯤꯔꯅꯤ, ꯃꯈꯨꯝ ꯀꯨꯞꯁꯤꯜꯂꯒꯀꯣ, ꯃꯦꯗꯤꯌꯝ ꯐ꯭ꯂꯦꯝꯗ ꯁꯨꯃꯥꯏꯅ꯫ ꯑꯗꯨꯒ ꯌꯦꯡꯃꯤꯟꯅꯔꯁꯤ ꯃꯌꯥꯝ꯫ ꯐꯖꯅ ꯃꯨꯜꯂꯦ ꯇꯣ꯫ ꯃꯊꯛꯇꯅꯦꯀꯣ ꯁꯨꯃꯥꯏꯅ ꯊꯥꯎ ꯇꯥꯎꯈꯠꯂꯛꯑꯗꯤ ꯍꯤꯟꯖꯥꯡꯁꯦ ꯃꯨꯜꯂꯦ ꯍꯥꯏꯅꯦ꯫ ꯁꯦ ꯊꯥꯎ ꯌꯥꯝ ꯌꯥꯝꯕꯒꯤ ꯅꯠꯇꯦꯕ, ꯃꯨꯜꯂꯦ ꯍꯥꯏꯕꯗꯣ ꯇꯥꯛꯏꯅꯦꯕ ꯇꯣ꯫ ꯑꯗꯣ ꯃꯍꯤꯁꯦ ꯈꯤꯇꯪ ꯂꯩꯔꯤꯕꯀꯣ, ꯑꯗꯣ ꯃꯍꯤꯁꯦ ꯈꯤꯇꯪꯒ ꯅꯪꯁꯤꯟꯕ ꯄꯥꯝꯃꯦꯕ ꯑꯩꯅ ꯑꯩꯒꯤ ꯆꯥꯡꯗꯣ, ꯑꯗꯨꯒꯤ ꯉꯥꯏꯍꯥꯛ ꯊꯣꯡꯕꯤꯔꯒꯦ꯫ ꯑꯗꯨꯒ ꯑꯩꯅ ꯄꯥꯝꯕ ꯆꯥꯡꯗꯣ ꯌꯧꯔꯀꯥꯟꯗ ꯑꯩ ꯃꯨꯊꯠꯂꯒꯦ꯫ ꯃꯌꯥꯝ, ꯃꯍꯤꯁꯦ ꯐꯖꯅ ꯀꯪꯁꯤꯜꯂꯛꯑꯦ꯫ ꯃꯇꯥꯡꯁꯤꯗ ꯑꯩꯅ ꯑꯩꯈꯣꯏꯒꯤ ꯀꯁꯇꯨꯔꯤ ꯃꯤꯊꯤ ꯃꯅꯥ ꯑꯀꯪꯕꯁꯦ ꯊꯥꯛꯑꯦ꯫ ꯃꯁꯦ ꯌꯥꯝ ꯍꯥꯎꯕꯅꯤ ꯏꯟꯖꯥꯡ ꯊꯥꯛꯄ ꯃꯇꯝꯗ꯫ ꯑꯗꯨꯒ ꯐꯗꯤꯒꯣꯝ ꯈꯔꯒ ꯊꯥꯛꯆꯤꯜꯂꯒꯦ꯫ ꯐꯗꯤꯒꯣꯝꯗꯤ ꯀꯌꯥ ꯐꯖꯗꯦ ꯁ꯭ꯋꯥꯏꯗ ꯐꯪꯕ ꯐꯗꯤꯒꯣꯝ ꯀꯥꯂꯦꯟꯗ꯫ ꯃꯔꯛ ꯃꯔꯛꯇ ꯐꯪꯉꯤ, ꯃꯔꯛ ꯃꯔꯛꯇ ꯐꯪꯗꯦ꯫ ꯑꯗꯨꯒ ꯈꯨꯝꯖꯤꯜꯂꯅꯤ꯫ ꯑꯗꯨꯒ ꯃꯤꯅꯤꯠ 1-2 ꯊꯣꯡꯕꯤꯔꯕ ꯃꯇꯨꯡꯗ ꯂꯧꯊꯔꯒꯦ ꯃꯌꯥꯝ꯫ ꯂꯣꯏꯔꯦ ꯃꯌꯥꯝ, ꯂꯧꯊꯔꯒꯦ꯫ ꯇꯣ, ꯃꯁꯛꯁꯤ ꯌꯦꯡꯉꯨ ꯃꯌꯥꯝ, ꯐꯖꯔꯕ? ꯍꯥꯎꯗꯧꯕ ꯃꯥꯟꯕ꯭ꯔꯥ ꯍꯥꯏꯕꯗꯨꯁꯨ ꯍꯥꯏꯕꯤꯔꯛꯑꯣ꯫ ꯑꯩꯅ ꯍꯥꯎꯔꯦ ꯍꯥꯎꯔꯦ ꯍꯥꯏꯕꯅ ꯌꯥꯄꯣꯠꯇꯦꯕ, ꯅꯠꯇ꯭ꯔꯥ ꯃꯌꯥꯝ? ꯑꯗꯨ ꯂꯧꯊꯔꯒꯦ꯫ ꯑꯗꯨꯒ ꯑꯩꯒꯤ ꯍꯁꯕꯦꯟꯗ ꯆꯥꯕꯗ ꯍꯥꯎꯕ꯭ꯔꯥ ꯍꯥꯎꯇꯕ꯭ꯔꯥ ꯑꯩꯗꯨꯁꯨ ꯑꯩ ꯃꯉꯣꯟꯗ ꯍꯪꯒꯦ꯫ ꯃꯦꯀꯔꯦꯜꯅ ꯍꯥꯎꯕ꯭ꯔꯥ, ꯀꯔꯤꯕ, ꯇꯨꯅꯥꯁꯤꯅ ꯍꯥꯎꯕ꯭ꯔꯥ ꯍꯥꯏꯅ꯫ ꯃꯥꯁꯨ ꯑꯃꯨꯛꯐꯥꯎ ꯆꯥꯔꯛꯇ꯭ꯔꯤ ꯍꯥꯏꯌꯦ ꯇꯨꯅꯥꯁꯦ꯫ ꯑꯗꯨꯗ ꯃꯥꯅ ꯃꯦꯀꯔꯦꯜꯕꯨꯗꯤ ꯇꯨꯅꯥꯗꯣ ꯑꯣꯏꯅ ꯂꯩꯔꯛꯑꯕ, ꯍꯥꯏꯗꯤ ꯁꯤ ꯑꯃꯨꯛ ꯌꯦꯡꯁꯦꯅ꯫ ꯌꯥꯝꯅꯁꯨ ꯊꯣꯡꯕ ꯅꯠꯇ꯭ꯔꯦ, ꯑꯗꯨꯅ ꯈꯤꯇꯪꯅꯤ ꯊꯣꯡꯁꯦ꯫ ꯇꯣ, ꯃꯁꯛꯁꯦ ꯌꯦꯡꯉꯨ, ꯄꯨꯔꯥ ꯐꯖꯔꯦ ꯃꯥꯒꯤ꯫ ꯑꯩ ꯆꯥꯛ ꯊꯤꯕꯤꯔꯒꯦ ꯃꯌꯥꯝ꯫ ꯍꯥꯎꯗꯧꯕꯗꯤ ꯃꯥꯜꯂꯦ꯫ ꯑꯁꯤꯅ ꯍꯧꯖꯤꯛꯀꯤꯗꯣꯀꯣ, ꯑꯁꯤꯅ ꯌꯣꯡꯆꯥꯛꯀ ꯌꯦꯟꯗꯦꯝꯒ ꯏꯔꯣꯟꯕ ꯑꯃ, ꯁꯂꯥꯗ ꯑꯃ꯫ ꯇꯨꯅꯥꯁꯤꯗꯤ ꯃꯦꯀꯔꯦꯜꯒ ꯃꯣꯏꯒꯤ ꯁꯥꯔꯗꯤꯟꯗꯩ ꯍꯦꯜꯂꯦ ꯃꯥꯅ꯫ ꯁꯤ ꯍꯦꯟꯕ꯭ꯔꯥ? ꯃꯥꯗꯤ ꯍꯥꯎꯋꯦ ꯍꯥꯏ, ꯃꯦꯀꯔꯦꯜꯗꯒꯤ ꯍꯦꯜꯂꯦ ꯍꯥꯏ꯫ ꯃꯌꯥꯝꯗꯤ ꯀꯩꯅ ꯍꯦꯟꯒꯦ ꯍꯥꯏꯕꯗꯨꯁꯨ ꯀꯃꯦꯟ ꯁꯦꯛꯁꯟꯗ ꯍꯥꯏꯕꯤꯔꯛꯑꯣ꯫ ꯑꯩꯗꯤ ꯉꯥꯏꯍꯥꯛ ꯂꯩꯔꯒ ꯆꯥꯔꯒꯦ꯫ ꯈꯤꯇꯪ ꯊꯦꯡꯂꯞꯅ꯫ ꯑꯩꯁꯨ ꯍꯥꯎꯕ꯭ꯔꯥ ꯍꯥꯎꯇꯕ꯭ꯔꯥ ꯍꯥꯏꯗꯣ ꯌꯦꯡꯉꯒꯦ ꯃꯌꯥꯝ꯫ Thank you ꯃꯌꯥꯝ, ꯈꯨꯔꯨꯝꯖꯔꯤ꯫